ꯃꯌꯥꯝ ꯄꯨꯝꯅꯃꯛꯄꯨ ꯑꯃꯨꯛꯀ ꯍꯟꯅ ꯇꯔꯥꯝꯅ ꯑꯣꯛꯆꯔꯤ ꯑꯃꯁꯨꯡ ꯈꯨꯔꯨꯝꯖꯔꯤ꯫ ꯇꯣꯉꯥꯟ ꯇꯣꯉꯥꯟꯕ ꯁꯣꯁꯤꯌꯦꯜ ꯃꯦꯗꯤꯌꯥ ꯑꯃꯗꯤ ꯅ꯭ꯌꯨꯁꯄꯦꯄꯔꯗꯒꯤ ꯂꯧꯈꯠꯆꯕ ꯄꯥꯎꯁꯤꯡ ꯃꯤꯌꯥꯝꯗ ꯊꯝꯖꯔꯤ꯫ ꯑꯍꯥꯟꯕꯗ, CM ꯀꯧꯇ꯭ꯔꯨꯛꯇ ꯆꯠꯄ ꯍꯧꯔꯝꯈꯤ, ꯁꯦꯟꯇꯔꯅ ꯊꯤꯡꯂꯛꯄꯗꯒꯤ ꯂꯝꯕꯤꯗꯒꯤ ꯍꯜꯂꯛꯈꯤ꯫ ꯍꯧꯈꯤꯕ ꯁꯦꯞꯇꯦꯝꯕꯔ 1ꯒꯤ ꯅꯨꯡꯊꯤꯜꯗ ꯀꯨꯀꯤ ꯈꯨꯠꯂꯥꯏ ꯄꯥꯏꯕꯁꯤꯡꯅ ꯏꯝꯐꯥꯜ ꯋꯦꯁ ꯗꯤꯁꯇ꯭ꯔꯤꯛꯀꯤ ꯀꯧꯇ꯭ꯔꯨꯛ ꯌꯥꯎꯅ ꯃꯅꯤꯄꯨꯔꯒꯤ ꯆꯤꯡꯈꯣꯡ ꯆꯤꯡꯌꯥꯗ ꯂꯩꯕ ꯃꯩꯇꯩ ꯈꯨꯟ ꯀꯌꯥꯗ ꯗ꯭ꯔꯣꯟꯗꯒꯤ ꯕꯣꯝ ꯑꯦꯇꯦꯛ ꯆꯠꯊꯔꯛꯄꯗ ꯃꯄꯥꯝꯗ ꯃꯆꯥ ꯄꯨꯗꯨꯅ ꯂꯥꯛꯄ ꯃꯧ ꯅꯍꯥ ꯑꯃ ꯂꯩꯈꯤꯗꯕ ꯑꯃꯁꯨꯡ ꯃꯆꯥ ꯌꯥꯎꯅ ꯃꯤꯑꯣꯏ ꯀꯌꯥ ꯑꯁꯣꯛ ꯑꯄꯟ ꯅꯪꯈꯤꯕ ꯑꯃꯁꯨꯡ ꯃꯊꯪ ꯁꯦꯞꯇꯦꯝꯕꯔ 2ꯗ ꯁꯦꯟꯖꯝ ꯆꯤꯔꯥꯡꯗ ꯃꯈꯥ ꯇꯥꯅ ꯗ꯭ꯔꯣꯟꯗ ꯕꯣꯝꯒꯤ ꯑꯦꯇꯦꯛ ꯇꯧꯔꯛꯄꯗ ꯑꯁꯣꯛ ꯑꯄꯟ ꯌꯥꯎꯔꯛꯄꯗꯒꯤ ꯆꯤꯐ ꯃꯤꯅꯤꯁꯇꯔ ꯑꯦꯟ ꯕꯤꯔꯦꯟ ꯄꯦꯟꯗꯕ ꯑꯁꯥꯎꯕꯒ ꯂꯣꯏꯅꯅ ꯀꯧꯇ꯭ꯔꯨꯛ ꯁꯦꯟꯖꯝ ꯆꯤꯔꯥꯡ ꯆꯠꯄ ꯍꯧꯔꯝꯂꯒ ꯁꯦꯟꯇꯔꯅ ꯊꯤꯡꯂꯛꯄꯗꯒꯤ ꯂꯝꯕꯤꯗꯒꯤ ꯍꯜꯂꯛꯈꯤ ꯍꯥꯏꯔꯤ꯫ ꯁꯣꯁꯤꯌꯦꯜ ꯃꯦꯗꯤꯌꯥꯗ ꯍꯧꯈꯤꯕ ꯁꯦꯞꯇꯦꯝꯕꯔ 2ꯗ ꯆꯤꯐ ꯃꯤꯅꯤꯁꯇꯔ ꯀꯧꯇ꯭ꯔꯨꯛꯇ ꯆꯠꯄ ꯍꯧꯔꯝꯂꯒ ꯂꯝꯕꯤꯗꯒꯤ ꯍꯜꯂꯛꯈ꯭ꯔꯦ ꯍꯥꯏꯕ ꯋꯥꯐꯝ ꯐꯣꯡꯗꯣꯛꯅꯔꯛꯈꯤꯕ ꯑꯗꯨ ꯑꯆꯨꯝꯕ ꯑꯁꯦꯡꯕ ꯄꯥꯎ ꯑꯣꯏꯔꯝꯂꯦ꯫ ꯃꯅꯤꯄꯨꯔꯗ ꯍꯧꯈꯤꯕ ꯆꯍꯤ 2023ꯒꯤ ꯃꯦ 3ꯗꯒꯤ ꯊꯣꯔꯛꯂꯤꯕ ꯏꯔꯥꯡ ꯑꯁꯤ ꯃꯇꯝ ꯈꯔ ꯅꯦꯝꯊꯔꯨꯔꯕ ꯃꯇꯨꯡ, ꯍꯧꯈꯤꯕ ꯑꯥꯒꯁ 31ꯗ ꯀꯨꯀꯤꯅ ꯏꯟꯗꯤꯌꯥ ꯄꯨꯝꯕꯗ ꯄꯤꯁ ꯔꯦꯂꯤ ꯆꯠꯀꯅꯤ ꯍꯥꯏꯅ ꯃꯥꯡꯖꯧꯅꯅ ꯂꯥꯎꯊꯣꯛꯇꯨꯅ ꯅꯨꯃꯤꯠ ꯑꯗꯨꯗ ꯔꯦꯂꯤ ꯆꯠꯈ꯭ꯔꯕ ꯃꯇꯨꯡ, ꯃꯊꯪ ꯅꯨꯃꯤꯠ ꯁꯦꯞꯇꯦꯝꯕꯔ 1ꯒꯤ ꯅꯨꯡꯊꯤꯜꯗ ꯈꯪꯍꯧꯗꯅ ꯀꯨꯀꯤ ꯈꯨꯠꯂꯥꯏ ꯄꯥꯏꯕꯁꯤꯡꯅ ꯏꯝꯐꯥꯜ ꯋꯦꯁ ꯗꯤꯁꯇ꯭ꯔꯤꯛꯀꯤ ꯀꯧꯇ꯭ꯔꯨꯛ ꯌꯥꯎꯅ ꯃꯐꯝ ꯀꯌꯥꯗ ꯗ꯭ꯔꯣꯟꯗ ꯕꯣꯝꯒꯤ ꯑꯦꯇꯦꯛ ꯆꯠꯊꯔꯛꯈꯤ꯫ ꯁꯉꯥꯏ ꯑꯦꯛꯁꯄ꯭ꯔꯦꯁꯅ ꯐꯪꯕ ꯌꯥꯝꯅ ꯊꯥꯖꯅꯤꯡꯉꯥꯏ ꯑꯣꯏꯕ ꯄꯥꯎꯒꯤ ꯂꯤꯈꯨꯟ ꯑꯃꯅ, ꯀꯨꯀꯤ ꯈꯨꯠꯂꯥꯏ ꯄꯥꯏꯕꯁꯤꯡꯅ ꯍꯧꯈꯤꯕ ꯁꯦꯞꯇꯦꯝꯕꯔ 1 ꯑꯃꯁꯨꯡ 2ꯗ ꯀꯧꯇ꯭ꯔꯨꯛ ꯑꯃꯁꯨꯡ ꯁꯦꯟꯖꯝ ꯆꯤꯔꯥꯡ ꯌꯥꯎꯅ ꯆꯤꯡꯈꯣꯡ ꯆꯤꯡꯌꯥꯗ ꯂꯩꯕ ꯃꯤꯇꯩꯁꯤꯡꯒꯤ ꯈꯨꯟ ꯀꯌꯥꯗ ꯗ꯭ꯔꯣꯟꯗ ꯕꯣꯝꯒꯤ ꯑꯦꯇꯦꯛ ꯇꯧꯔꯛꯄ ꯌꯥꯎꯅ ꯅꯣꯡꯃꯩ ꯀꯥꯞꯁꯤꯜꯂꯛꯇꯨꯅ ꯂꯥꯟꯗꯥꯔꯛꯄ ꯃꯤꯁꯤ ꯃꯤꯅꯥ ꯀꯌꯥ ꯌꯥꯎꯔꯛꯄ ꯑꯗꯨꯗ ꯄꯦꯟꯗꯕꯗꯒꯤ ꯆꯤꯐ ꯃꯤꯅꯤꯁꯇꯔ ꯃꯁꯥꯃꯛ ꯀꯧꯇ꯭ꯔꯨꯛ ꯑꯃꯗꯤ ꯁꯦꯟꯖꯝ ꯆꯤꯔꯥꯡꯗ ꯆꯠꯀꯅꯤ ꯍꯥꯏꯗꯨꯅ ꯁꯦꯀ꯭ꯌꯨꯔꯤꯇꯤ ꯀꯌꯥꯒ ꯂꯣꯏꯅꯅ ꯒꯥꯔꯤ ꯊꯧꯗꯨꯅ ꯆꯠꯄ ꯍꯧꯈꯤ꯫ ꯆꯤꯐ ꯃꯤꯅꯤꯁꯇꯔꯅ ꯀꯧꯇ꯭ꯔꯨꯛ ꯑꯃꯁꯨꯡ ꯁꯦꯟꯖꯝ ꯆꯤꯔꯥꯡꯗ ꯆꯠꯇ꯭ꯔꯤꯉꯩ ꯃꯃꯥꯡꯗ ꯌꯨꯅꯤꯌꯟ ꯍꯣꯝ ꯃꯤꯅꯤꯁꯇꯔꯗ ꯐꯣꯟ ꯇꯧꯈꯤ꯫ ꯆꯤꯐ ꯃꯤꯅꯤꯁꯇꯔꯅ ꯐꯣꯟ ꯇꯧꯕ ꯑꯗꯨꯗ ꯌꯨꯅꯤꯌꯟ ꯍꯣꯝ ꯃꯤꯅꯤꯁꯇꯔꯅ ꯐꯣꯟ ꯄꯥꯏꯔꯛꯈꯤꯗꯦ꯫ ꯇꯨꯡꯗ ꯆꯤꯐ ꯃꯤꯅꯤꯁꯇꯔꯅ ꯀꯨꯀꯤ ꯈꯨꯠꯂꯥꯏ ꯄꯥꯏꯕꯁꯤꯡꯗ ꯆꯠꯊꯔꯛꯈꯤꯕ ꯊꯧꯑꯣꯡ ꯑꯗꯨ ꯄꯦꯟꯗꯕꯗꯒꯤ ꯑꯁꯥꯎꯕ ꯑꯃꯒ ꯂꯣꯏꯅꯅ ꯆꯤꯐ ꯃꯤꯅꯤꯁꯇꯔꯅ ꯁꯦꯀ꯭ꯌꯨꯔꯤꯇꯤ ꯀꯌꯥꯒ ꯂꯣꯏꯅꯅ ꯀꯧꯇ꯭ꯔꯨꯛ ꯁꯦꯟꯖꯝ ꯆꯤꯔꯥꯡ ꯇꯝꯅ ꯆꯠꯄ ꯍꯧꯈꯤ꯫ ꯆꯤꯐ ꯃꯤꯅꯤꯁꯇꯔ ꯀꯧꯇ꯭ꯔꯨꯛ ꯁꯦꯟꯖꯝ ꯆꯤꯔꯥꯡ ꯆꯠꯈ꯭ꯔꯦ ꯍꯥꯏꯕꯒꯤ ꯄꯥꯎ ꯐꯪꯕꯗꯒꯤ ꯆꯤꯐ ꯃꯤꯅꯤꯁꯇꯔꯅ ꯃꯟꯇ꯭ꯔꯤ ꯄꯨꯈ꯭ꯔꯤ ꯌꯧꯔꯝꯗꯥꯏꯗ ꯌꯨꯅꯤꯌꯟ ꯍꯣꯝ ꯃꯤꯅꯤꯁꯇꯔ ꯑꯃꯤꯠ ꯁꯥꯍꯅ ꯆꯤꯐ ꯃꯤꯅꯤꯁꯇꯔꯗ ꯐꯣꯟ ꯇꯧꯔꯛꯇꯨꯅ ꯃꯍꯥꯛ ꯀꯧꯇ꯭ꯔꯨꯛ ꯁꯦꯟꯖꯝ ꯆꯤꯔꯥꯡꯗ ꯆꯠꯄ ꯌꯥꯔꯣꯏ, ꯈꯨꯗꯛꯇ ꯍꯜꯂꯨ ꯍꯥꯏꯅ ꯑꯀꯟꯕ ꯋꯥꯐꯝ ꯊꯝꯂꯛꯄꯗꯒꯤ ꯆꯤꯐ ꯃꯤꯅꯤꯁꯇꯔꯅ ꯀꯣꯏꯔꯦꯡꯒꯩꯗꯒꯤ ꯃꯃꯥꯏ ꯂꯩꯔꯒ ꯍꯜꯂꯛꯈꯤ ꯍꯥꯏꯅ ꯄ꯭ꯔꯦꯁꯅ ꯐꯪꯕ ꯄꯥꯎꯒꯤ ꯂꯤꯈꯨꯟ ꯑꯁꯤꯅ ꯍꯥꯏꯔꯤ꯫ ꯃꯈꯥ ꯇꯥꯔꯛꯄ ꯄꯥꯎꯗ ꯁꯅꯥ ꯂꯩꯄꯥꯛ ꯄꯥꯎꯆꯦꯗꯒꯤ ꯃꯔꯨꯑꯣꯏꯕ ꯄꯥꯎ ꯑꯃ ꯂꯧꯈꯠꯆꯔꯛꯀꯦ꯫ ꯖꯤꯔꯤꯕꯥꯝꯗ ꯀꯨꯀꯤꯁꯤꯡꯅ ꯃꯩꯇꯩꯒꯤ ꯌꯨꯝ ꯑꯃ ꯃꯩ ꯊꯥꯔꯝꯂꯦ꯫ ꯖꯤꯔꯤꯕꯥꯝꯗ ꯇꯪꯗꯨ ꯂꯩꯇꯥꯕ ꯍꯟꯖꯤꯟꯗꯨꯅ ꯌꯨꯝ ꯃꯩ ꯆꯥꯛꯄꯒꯤ ꯄꯥꯎ ꯃꯇꯝ ꯀꯨꯏꯅ ꯇꯥꯔꯨꯗ꯭ꯔꯕ ꯃꯇꯨꯡ, ꯉꯁꯤ ꯑꯌꯨꯛ ꯖꯤꯔꯤꯕꯥꯝꯗ ꯃꯩꯇꯩꯒꯤ ꯌꯨꯝ ꯑꯃ ꯀꯨꯀꯤ ꯈꯨꯠꯂꯥꯏ ꯄꯥꯏꯕꯁꯤꯡꯅ ꯃꯩꯅ ꯇꯨꯝꯅ ꯊꯥꯗꯣꯛꯄꯤꯔꯝꯂꯦ ꯍꯥꯏꯔꯤ꯫ ꯄ꯭ꯔꯦꯁꯅ ꯐꯪꯕ ꯄꯥꯎꯒꯤ ꯃꯇꯨꯡ ꯏꯟꯅ, ꯊꯧꯗꯣꯛ ꯑꯁꯤ ꯉꯁꯤ ꯑꯌꯨꯛ ꯑꯉꯟꯕ ꯄꯨꯡ 5:30ꯔꯣꯝ ꯇꯥꯕ ꯑꯗꯨꯋꯥꯏꯗ ꯖꯤꯔꯤꯕꯥꯝ ꯗꯤꯁꯇ꯭ꯔꯤꯛꯀꯤ ꯕꯣꯔꯣꯕꯦꯀ꯭ꯔꯥ ꯁꯕ ꯗꯤꯕꯤꯖꯟꯒꯤ ꯃꯅꯨꯡ ꯆꯟꯕ ꯖꯀꯨꯔꯙꯣꯔꯥꯗ ꯂꯩꯕ ꯁꯤꯅꯥꯝ ꯕꯤꯄꯤꯟꯒꯤ ꯌꯨꯝꯗ ꯊꯣꯛꯈꯤꯕꯅꯤ ꯍꯥꯏꯔꯤ꯫ ꯁꯤꯅꯥꯝ ꯕꯤꯄꯤꯟ ꯃꯁꯥ ꯄꯨꯂꯤꯁ ꯗꯤꯄꯥꯔꯠꯃꯦꯟꯠꯇ ꯂꯩꯕ ꯑꯣꯐꯤꯁꯥꯔ ꯑꯃ ꯑꯣꯏꯕꯇ ꯅꯠꯇꯅ ꯖꯤꯔꯤꯕꯥꯝ ꯗꯤꯁꯇ꯭ꯔꯤꯛ ꯄꯨꯂꯤꯁ OC ꯑꯣꯏꯅ ꯐꯥꯎꯕ ꯊꯧ ꯄꯨꯔꯝꯂꯕ ꯑꯣꯐꯤꯁꯥꯔꯅꯤ꯫ ꯃꯍꯥꯛꯀꯤ ꯌꯨꯝ ꯃꯤ ꯂꯩꯇꯦ ꯍꯥꯏꯕꯒꯤ ꯈꯨꯗꯣꯡꯆꯥꯕ ꯂꯧꯗꯨꯅ ꯃꯩꯅ ꯇꯨꯝꯅ ꯊꯥꯗꯣꯛꯄꯤꯔꯝꯂꯕ ꯉꯁꯤ ꯖꯤꯔꯤꯕꯥꯝ ꯃꯤꯌꯥꯝꯗ ꯅꯨꯡꯅꯥꯡꯕ ꯑꯃ ꯄꯣꯛꯍꯜꯂꯦ꯫ ꯅꯥꯀꯜ ꯑꯃꯔꯣꯝꯗ ꯌꯨꯝ ꯃꯩ ꯊꯥꯔꯝꯕꯒꯤ ꯊꯧꯗꯣꯛ ꯑꯗꯨꯕꯨ ꯖꯤꯔꯤꯕꯥꯝ ꯑꯄꯨꯟꯕ ꯂꯨꯞꯅ ꯑꯀꯟꯕ ꯃꯑꯣꯡꯗ ꯌꯥꯅꯤꯡꯗꯕ ꯐꯣꯡꯗꯣꯔꯛꯂꯤ꯫ ꯂꯨꯞ ꯑꯁꯤꯒꯤ ꯃꯦꯗꯤꯌꯥ ꯁꯦꯜꯅ ꯊꯥꯗꯣꯔꯛꯄ ꯆꯦꯔꯣꯜ ꯑꯃꯅ ꯍꯥꯏ, ꯁꯦꯟꯇ꯭ꯔꯦꯜ ꯐꯣꯔꯁ ꯑꯃꯗꯤ ꯁ꯭ꯇꯦꯠ ꯐꯣꯔꯁ ꯃꯁꯤꯡ ꯊꯤꯉꯝꯗꯅ ꯂꯩꯔꯤꯕ ꯖꯤꯔꯤꯕꯥꯝꯗ ꯑꯁꯤꯒꯨꯝꯕ ꯊꯧꯗꯣꯛ ꯑꯁꯤ ꯃꯇꯧ ꯀꯔꯝꯅ ꯊꯣꯛꯍꯜꯂꯤꯕꯅꯣ? ꯌꯨꯝ ꯃꯩ ꯊꯥꯕꯒꯤ ꯊꯧꯗꯣꯛ ꯑꯁꯤ ꯏꯇꯠ ꯇꯠꯇꯅ ꯖꯤꯔꯤꯕꯥꯝꯗ ꯃꯥꯌꯣꯛꯅꯗꯨꯅ ꯂꯩꯔꯤꯕꯅꯤ꯫ ꯃꯁꯤ ꯖꯤꯔꯤꯕꯥꯝꯗ ꯃꯥꯏꯅꯣꯔꯤꯇꯤ ꯑꯣꯏꯔꯤꯕ ꯃꯤꯇꯩꯁꯤꯡꯕꯨ ꯃꯨꯠꯊꯠꯅꯕ ꯊꯧꯑꯣꯡ ꯑꯃꯅꯤ ꯍꯥꯏꯅ ꯂꯧꯏ꯫ ꯃꯔꯝ ꯑꯁꯤꯅ ꯑꯁꯤꯒꯨꯝꯕ ꯊꯧꯗꯣꯛ ꯑꯁꯤ ꯑꯃꯨꯛ ꯍꯟꯅ ꯊꯣꯛꯍꯟꯗꯅꯕꯒꯤꯗꯃꯛ ꯃꯔꯥꯜ ꯂꯩꯕꯁꯤꯡ ꯑꯊꯨꯕ ꯃꯇꯝꯗ ꯆꯩꯔꯥꯛ ꯄꯤꯌꯨ ꯍꯥꯏꯔꯤ꯫ ꯃꯈꯥ ꯇꯥꯔꯛꯄ ꯄꯥꯎ ꯑꯁꯤꯁꯨ ꯁꯅꯥ ꯂꯩꯄꯥꯛ ꯄꯥꯎꯆꯦꯗꯒꯤ ꯂꯧꯈꯠꯆꯔꯛꯀꯦ꯫ ꯅꯥꯒꯥꯒꯤ ꯈꯨꯜꯒꯤ ꯋꯥꯔꯤꯗ ꯀꯨꯀꯤꯁꯤꯡ ꯌꯥꯎꯁꯤꯜꯂꯛꯀꯅꯨ꯫ ꯅꯥꯒꯥꯒꯤ ꯈꯨꯜꯒꯤ ꯋꯥꯊꯣꯛꯇ ꯀꯨꯀꯤ ꯈꯨꯠꯂꯥꯏ ꯄꯥꯏꯕꯁꯤꯡꯅ ꯌꯥꯎꯁꯤꯜꯂꯛꯀꯅꯨ ꯍꯥꯏꯅ ꯃꯅꯤꯄꯨꯔ ꯅꯥꯒꯥ ꯌꯨꯊ ꯑꯣꯔꯒꯅꯥꯏꯖꯦꯁꯟ, MNYOꯅ ꯀꯨꯀꯤ ꯃꯤꯂꯤꯇꯦꯟꯠꯁꯤꯡꯗ ꯋꯥꯔꯅꯤꯡ ꯇꯧꯔꯛꯂꯤ꯫ MNYOꯒꯤ ꯄꯕ꯭ꯂꯤꯁꯤꯇꯤ ꯑꯦꯟ ꯃꯦꯗꯤꯌꯥ ꯁꯦꯜꯅ ꯈꯨꯌꯦꯛ ꯄꯤꯗꯨꯅ ꯊꯥꯗꯣꯔꯛꯄ ꯆꯦꯔꯣꯜ ꯑꯃꯅ ꯍꯥꯏ, ꯀꯨꯀꯤ ꯃꯤꯂꯤꯇꯦꯟꯠꯁꯤꯡꯅ ꯊꯥ ꯑꯁꯤꯒꯤ 1ꯗ ꯀꯥꯡꯆꯨꯞ ꯒꯦꯜꯖꯥꯡꯗ ꯂꯩꯕ ꯈꯥꯔꯝ ꯊꯥꯗꯣꯏ ꯍꯥꯏꯕ ꯑꯥꯏꯃꯣꯜ ꯅꯥꯒꯥꯒꯤ ꯈꯨꯜꯗ ꯆꯪꯁꯤꯜꯂꯛꯂꯒ ꯈꯨꯜ ꯑꯁꯤꯒꯤ ꯈꯨꯜꯂꯥꯛꯄꯤ LT ꯃꯦꯃꯣꯔꯤꯕꯨ ꯊꯤꯔꯛꯄꯒꯤ ꯊꯧꯑꯣꯡ ꯑꯗꯨꯕꯨ ꯈ꯭ꯋꯥꯏꯗꯒꯤ ꯑꯋꯥꯡꯕ ꯊꯥꯛꯇ ꯀꯟꯗꯦꯝ ꯇꯧꯏ꯫ ꯃꯍꯥꯛ ꯆꯍꯤ ꯑꯁꯤꯒꯤ ꯖꯨꯟ ꯊꯥꯗ ꯐꯥꯔꯨꯔꯕꯅꯤ, ꯑꯗꯨꯕꯨ ꯅꯥꯒꯥ ꯑꯣꯔꯒꯅꯥꯏꯖꯦꯁꯟꯁꯤꯡꯅ ꯈꯨꯠ ꯊꯤꯡꯖꯤꯜꯂꯛꯄꯗꯒꯤ ꯊꯥꯗꯣꯔꯛꯈꯤꯕꯅꯤ꯫ ꯑꯗꯨꯕꯨ ꯊꯥ ꯑꯁꯤꯒꯤ 1ꯗ ꯀꯨꯀꯤ ꯃꯤꯂꯤꯇꯦꯟꯠꯒꯤ ꯈꯨꯠꯂꯥꯏ ꯄꯥꯏꯕ ꯃꯤꯑꯣꯏ 40-50ꯔꯣꯝ ꯆꯪꯁꯤꯜꯂꯛꯂꯒ ꯃꯍꯥꯛꯄꯨ ꯊꯤꯔꯛꯈꯤꯕꯅꯤ꯫ ꯑꯗꯨꯕꯨ ꯃꯗꯨꯗꯒꯤ ꯅꯥꯟꯊꯣꯛꯂꯛꯂꯒ ꯆꯦꯜꯂꯛꯂꯒ ꯃꯍꯥꯛꯀꯤ ꯃꯔꯨꯞꯁꯤꯡꯅ ꯀꯜꯂꯛꯈꯤꯕꯅꯤ꯫ ꯈꯥꯔꯝ ꯊꯥꯗꯣꯏ ꯍꯥꯏꯔꯤꯕ ꯈꯨꯜ ꯑꯁꯤ ꯍꯟꯗꯛ ꯊꯣꯛꯂꯤꯕ ꯏꯔꯥꯡ ꯑꯁꯤꯗ ꯃꯩꯇꯩ ꯑꯃꯗꯤ ꯀꯨꯀꯤ ꯑꯅꯤꯒꯤ ꯃꯔꯛꯇ ꯂꯩꯈꯤꯕ ꯃꯔꯝꯅ ꯃꯈꯜ ꯃꯈꯥ ꯀꯌꯥꯒꯤ ꯈꯨꯗꯣꯡꯆꯥꯗꯕꯁꯤꯡ ꯃꯥꯌꯣꯛꯅꯗꯨꯅ ꯂꯥꯛꯂꯤꯕꯅꯤ꯫ ꯂꯣꯏꯅꯅ ꯂꯧꯕꯨꯛꯇ ꯊꯕꯛ ꯁꯨꯕ ꯐꯥꯎꯕ ꯈꯨꯗꯣꯡꯆꯥꯗꯕ ꯃꯥꯌꯣꯛꯅꯔꯤꯕꯅꯤ꯫ ꯊꯥ ꯑꯁꯤꯒꯤ 1ꯗ ꯀꯨꯀꯤ ꯈꯨꯠꯂꯥꯏ ꯄꯥꯏꯕꯁꯤꯡ ꯑꯗꯨꯅ ꯈꯥꯔꯝ ꯊꯥꯗꯣꯏꯗ ꯆꯪꯁꯤꯜꯂꯛꯂꯒ ꯈꯨꯜ ꯑꯗꯨꯗ ꯂꯩꯁꯤꯟꯗꯨꯅ ꯂꯩꯈꯤꯕ ꯃꯔꯝꯅ ꯈꯨꯟꯖꯥꯁꯤꯡ ꯆꯥꯎꯅ ꯃꯤꯄꯥꯏꯕ ꯄꯣꯛꯍꯟꯈꯤ꯫ ꯃꯔꯝ ꯑꯁꯤꯅ ꯃꯇꯨꯡꯗ ꯅꯥꯒꯥꯒꯤ ꯈꯨꯜ ꯑꯁꯤꯗ ꯀꯨꯀꯤꯁꯤꯡꯅ ꯑꯃꯨꯛ ꯍꯟꯅ ꯆꯪꯁꯤꯜꯂꯛꯄ ꯌꯥꯔꯣꯏ꯫ ꯂꯣꯏꯅꯅ ꯈꯨꯜ ꯑꯁꯤꯒꯤ ꯋꯥꯊꯣꯛ ꯂꯩꯔꯤꯕ ꯅꯥꯒꯥꯒꯤ ꯈꯨꯟꯖꯥꯁꯤꯡꯅ ꯋꯥꯇꯦꯝꯅꯒꯅꯤ꯫ ꯂꯣꯏꯅꯅ ꯈꯨꯜ ꯑꯁꯤꯒꯤ ꯋꯥꯊꯣꯛ ꯂꯩꯔꯕꯁꯨ ꯅꯥꯒꯥꯒꯤ ꯈꯨꯟꯖꯥꯁꯤꯡꯅ ꯋꯥꯇꯦꯝꯅꯒꯅꯤ꯫ ꯃꯁꯤꯗ ꯀꯨꯀꯤꯁꯤꯡꯅ ꯈꯨꯠ ꯊꯤꯡꯖꯤꯜꯂꯛꯄ ꯌꯥꯔꯣꯏ꯫ ꯂꯣꯏꯅꯅ ꯍꯧꯖꯤꯛ ꯊꯣꯛꯂꯤꯕ ꯏꯔꯥꯡ ꯑꯁꯤꯗ ꯅꯥꯀꯜ ꯑꯅꯤꯃꯛꯅ ꯅꯥꯒꯥꯒꯤ ꯈꯨꯜ ꯑꯁꯤ ꯂꯥꯟꯕꯨꯡ ꯑꯣꯟꯊꯣꯛꯄꯤꯒꯅꯨ꯫ ꯈꯥꯔꯝ ꯊꯥꯗꯣꯏ ꯑꯁꯤ ꯅꯥꯒꯥꯒꯤ ꯈꯨꯜꯅꯤ ꯍꯥꯏꯅ ꯃꯌꯦꯛ ꯁꯦꯡꯅ ꯂꯩꯔꯕꯁꯨ, ꯊꯦꯡꯈꯥꯡ ꯀꯌꯥꯔꯛꯇ ꯀꯨꯀꯤꯁꯤꯡꯅ ꯀꯥꯏꯍꯧꯗꯨꯅ ꯂꯥꯟ ꯑꯁꯤꯗ ꯆꯤꯡꯁꯤꯟꯅꯕ ꯀꯟꯅ ꯍꯣꯠꯅꯔꯤ꯫ ꯑꯁꯤꯒꯨꯝꯕ ꯊꯧꯑꯣꯡꯁꯤꯡ ꯑꯁꯤ ꯃꯇꯨꯡꯗ ꯑꯃꯨꯛ ꯍꯟꯅ ꯊꯣꯛꯂꯛꯄ ꯌꯥꯔꯣꯏ꯫ ꯈꯥꯔꯝ ꯊꯥꯗꯣꯏꯒꯤ ꯋꯥꯊꯣꯛ ꯑꯁꯤ ꯃꯇꯥꯡꯗꯁꯨ Government of People's Republic of Nagalim, ZPRNꯒꯤ ꯃꯀꯨꯏꯂꯣꯡꯗꯤ ꯖꯦꯂꯤꯌꯥꯡꯔꯣꯡ ꯔꯤꯖꯟ, MZRꯅ ꯌꯦꯡꯁꯤꯟꯗꯨꯅ ꯂꯩꯕꯅꯤ꯫ ꯀꯨꯀꯤ ꯈꯨꯠꯂꯥꯏ ꯄꯥꯏꯕꯁꯤꯡꯅ ꯑꯀꯤ ꯑꯈꯪ ꯀꯌꯥꯔꯣꯝ ꯄꯤꯕ ꯃꯔꯝꯅ ꯈꯥꯔꯝ ꯊꯥꯗꯣꯏꯒꯤ ꯈꯨꯜꯂꯥꯛꯄꯤ ꯑꯁꯤ ꯀꯥꯡꯄꯣꯛꯄꯤꯗ ꯑꯣꯐꯤꯁꯤꯌꯦꯜ ꯑꯣꯏꯕ ꯊꯕꯛ ꯊꯧꯔꯝꯁꯤꯡꯒꯤꯗꯃꯛꯇ ꯆꯠꯄꯗ ꯈꯨꯗꯣꯡꯆꯥꯗꯕ ꯀꯌꯥ ꯑꯃꯔꯣꯝ ꯃꯥꯌꯣꯛꯅꯗꯨꯅ ꯂꯩꯔꯦ ꯍꯥꯏꯅꯁꯨ ꯆꯦꯔꯣꯜ ꯑꯁꯤꯅ ꯃꯈꯥ ꯇꯥꯔꯤ꯫